ꯊꯧꯔꯝ ꯇꯥꯕꯤꯔꯤꯕꯁꯤꯡꯕꯨ ꯁꯧꯒꯥꯏꯖꯝ ꯔꯣꯁꯅꯤꯅ ꯏꯀꯥꯏ ꯈꯨꯝꯅꯕꯒ ꯂꯣꯏꯅꯅ ꯇꯔꯥꯝꯅ ꯑꯣꯛꯆꯔꯤ꯫ ꯆꯌꯣꯜꯒꯤ ꯑꯣꯏꯅ ꯅꯣꯡꯃꯥꯏꯖꯤꯡ ꯅꯨꯃꯤꯠ ꯈꯨꯗꯤꯡꯒꯤ ꯂꯦꯞꯇꯅ ꯁꯟꯗꯣꯛꯆꯔꯛꯄ ꯑꯇꯣꯞꯄ ꯈꯣꯟꯖꯦꯜ ꯍꯥꯏꯅ ꯃꯤꯡꯊꯣꯟꯖꯕ ꯁꯛꯅꯥꯏꯔꯕꯁꯤꯡꯒꯤ ꯏꯁꯩꯕꯨ ꯑꯦꯛꯁꯇ꯭ꯔꯤꯝ ꯁꯤꯡꯒꯔ ꯒ꯭ꯔꯨꯞꯀꯤ ꯁꯩꯁꯛꯄꯁꯤꯡꯅ ꯃꯇꯧ ꯇꯝꯖꯗꯨꯅ ꯃꯤꯌꯥꯝꯗ ꯇꯥꯍꯟꯖꯕꯒꯤ ꯊꯧꯔꯝ ꯉꯁꯤꯁꯨ ꯑꯃꯨꯛ ꯇꯥꯡꯀꯛ ꯑꯁꯤꯗ ꯇꯥꯃꯤꯟꯅꯁꯤ ꯇꯣꯉꯥꯟ ꯇꯣꯉꯥꯟꯕ ꯈꯣꯟꯖꯦꯜꯗ ꯏꯁꯩꯁꯤꯡ꯫ ꯑꯍꯥꯟꯕꯗ ꯇꯥꯕꯤꯔꯁꯤ ꯖꯦꯅꯥ ꯈꯨꯃꯟꯊꯦꯝꯒꯤ ꯃꯝꯁꯤꯜꯂꯛꯂꯦ ꯑꯩꯒꯤ ꯂꯝꯕꯤ ꯍꯥꯏꯅ ꯁꯩꯍꯧꯕ ꯏꯁꯩ ꯑꯁꯤꯕꯨ ꯑꯦꯛꯁꯇ꯭ꯔꯤꯝ ꯁꯤꯡꯒꯔ ꯒ꯭ꯔꯨꯞꯀꯤ ꯁꯩꯁꯛꯄꯤ ꯅꯥꯎ ꯁꯔꯃꯗꯒꯤ ꯑꯃꯨꯛ ꯇꯥꯕꯤꯁꯤ꯫ ꯃꯥꯅ ꯀꯔꯝꯅ ꯁꯩꯊꯥꯔꯤꯕ ꯄꯟꯈꯩ ꯂꯣꯝꯂꯕ ꯑꯋꯥꯕꯁꯤ ꯈꯥꯡꯖꯕꯒꯤ ꯋꯥꯀꯠꯂꯔꯣꯏ ꯀꯅꯥꯗ ꯅꯨꯡꯁꯤꯕ ꯈꯪꯗ꯭ꯔꯕ ꯅꯪꯃꯛꯅ ꯑꯃꯝꯕ ꯌꯨꯈꯜꯅ ꯊꯠꯄꯤꯔꯕ ꯑꯩꯒꯤ ꯂꯝꯕꯤꯁꯤꯒꯤꯗꯃꯛ ꯅꯨꯡꯁꯤ ꯈꯪꯗꯦꯁꯨ ꯆꯩꯖꯔꯣꯏ ꯊꯃꯣꯏ ꯀꯟꯕꯅꯤꯁꯨ ꯍꯥꯏꯔꯔꯣꯏ ꯆꯨꯝꯂꯦ ꯈꯟꯅ ꯊꯥꯡꯂꯨꯕ ꯑꯩꯒꯤ ꯈꯣꯡꯊꯥꯡꯁꯦ ꯅꯪꯅ ꯑꯣꯏꯍꯜꯂꯦ ꯇꯤꯡꯈꯪꯒꯤ ꯂꯝꯕꯤ꯫ ꯇꯥꯕꯤꯔꯁꯤ ꯅꯥꯎ ꯁꯔꯃꯗꯒꯤ꯫ ꯇꯔꯥꯃꯔꯤꯅꯤ ꯄꯥꯟꯕ ꯊꯥꯖꯁꯨ ꯆꯥꯟꯅꯕꯤ ꯅꯪꯒꯤ ꯐꯖꯕꯒꯤ ꯃꯥꯡꯗ ꯃꯥꯏꯊꯤꯔꯦ ꯐꯖꯕꯤ ꯂꯛꯇꯒꯤ ꯐꯖꯕꯤ ꯅꯪꯁꯦ ꯅꯨꯡꯁꯤꯔꯨꯕꯅ ꯉꯥꯎꯔꯦ ꯍꯥꯏꯅꯔꯦ ꯇꯥꯏꯕꯪꯅ ꯃꯁꯤꯃꯛꯅ ꯑꯩꯅ ꯄꯥꯝꯖꯔꯝꯕ ꯈꯨꯗꯣꯜ ꯑꯣꯏꯅ ꯇꯝꯅꯤꯡꯂꯝꯕ ꯅꯐꯝꯗ ꯎꯠꯅꯤꯡꯂꯤꯕꯅꯤ ꯅꯨꯡꯁꯤꯕ ꯍꯥꯏꯕꯗꯣ ꯁꯤꯅꯤ ꯍꯥꯏꯅ ꯊꯃꯣꯏꯅꯨꯡꯒꯤ꯫ ꯈꯨꯗꯣꯜꯒꯤ ꯑꯅꯤꯁꯨꯕꯗ ꯇꯥꯃꯤꯟꯅꯁꯤ ꯕꯤ ꯀꯨꯟꯖꯕꯤꯍꯥꯔꯤꯒꯤ ꯆꯥꯟꯅꯕꯤ ꯅꯪꯇꯕꯨ ꯅꯨꯡꯁꯤꯔꯨꯕꯅ ꯍꯥꯏꯅ ꯁꯩꯍꯧꯔꯤꯕ ꯏꯁꯩ ꯑꯁꯤꯕꯨ ꯉꯁꯤꯅ ꯀꯦ ꯁꯣꯃꯣꯔꯖꯤꯠꯀꯤ ꯈꯣꯟꯖꯦꯜꯗꯒꯤ ꯑꯃꯨꯛ ꯇꯥꯍꯟꯖꯔꯤ꯫ ꯋꯥꯍꯩꯅ ꯐꯣꯡꯗꯣꯛꯄ ꯉꯝꯗ꯭ꯔꯕꯁꯨ ꯍꯥꯏꯅ ꯁꯩꯍꯧꯔꯤꯕ ꯁꯔꯤꯇꯥ ꯒꯥꯖꯃꯤꯔꯒꯤ ꯏꯁꯩ ꯑꯁꯤꯕꯨ ꯑꯦꯛꯁꯇ꯭ꯔꯤꯝ ꯁꯤꯡꯒꯔ ꯒ꯭ꯔꯨꯞꯀꯤ ꯁꯩꯁꯛꯄ ꯅꯣꯡꯗ꯭ꯔꯦꯟꯗꯒꯤ ꯇꯥꯕꯤꯁꯤ꯫ ꯅꯪꯅ ꯃꯣꯃꯣꯟ ꯅꯣꯛꯄꯗ ꯃꯀꯥ ꯂꯥꯝꯖꯕ ꯑꯩꯒꯤ ꯆꯝꯂꯕ ꯊꯃꯣꯏ ꯀꯔꯤꯒꯨꯝꯕꯗ ꯑꯁꯥꯎꯕꯒꯤ ꯁꯛꯇꯝ ꯎꯔꯨꯕ ꯃꯤꯀꯨꯞꯇ ꯈꯜꯂꯤꯕꯅꯤ ꯑꯩꯅ ꯀꯔꯤ ꯂꯥꯟꯈꯤꯕꯒꯤꯅꯣ ꯄꯨꯝꯅꯃꯛꯁꯦ ꯋꯥꯍꯩꯅ ꯐꯣꯡꯗꯣꯛꯄ ꯉꯝꯖꯗ꯭ꯔꯁꯨ ꯏꯗꯣꯝ ꯊꯃꯣꯏꯗ ꯇꯠꯇꯅ ꯍꯪꯂꯤꯕ ꯋꯥꯍꯪ ꯑꯃꯅꯤ꯫ ꯇꯥꯕꯤꯔꯁꯤ ꯅꯣꯡꯗ꯭ꯔꯦꯟꯗꯒꯤ꯫ ꯋꯥꯍꯩꯅ ꯐꯣꯡꯗꯣꯛꯄ ꯉꯝꯗ꯭ꯔꯕꯁꯨ ꯋꯥꯍꯩꯅ ꯐꯣꯡꯗꯣꯛꯄ ꯉꯝꯗ꯭ꯔꯕꯁꯨ ꯊꯃꯣꯏꯗꯗꯤ ꯅꯨꯡꯁꯤꯔꯤꯕꯅꯤ ꯂꯣꯅ ꯃꯤꯠꯆꯥꯅꯅ ꯌꯦꯡꯕ ꯉꯝꯗ꯭ꯔꯁꯨ ꯃꯤꯠꯆꯥꯅꯅ ꯌꯦꯡꯕ ꯉꯝꯗ꯭ꯔꯁꯨ ꯌꯦꯡꯖꯔꯤꯕꯅꯤ ꯂꯣꯅ ꯂꯣꯅ ꯋꯥꯍꯩꯅ ꯐꯣꯡꯗꯣꯛꯄ ꯉꯝꯗ꯭ꯔꯕꯁꯨ ꯊꯃꯣꯏꯗꯗꯤ ꯅꯨꯡꯁꯤꯔꯤꯕꯅꯤ ꯂꯣꯅ ꯅꯪꯅ ꯃꯣꯃꯣꯟ ꯅꯣꯛꯄ ꯎꯔꯒ ꯃꯀꯥ ꯂꯥꯝꯖꯩ ꯑꯩꯒꯤ ꯊꯃꯣꯏꯁꯤꯅ ꯅꯪꯅ ꯃꯣꯃꯣꯟ ꯅꯣꯛꯄ ꯎꯔꯒ ꯃꯀꯥ ꯂꯥꯝꯖꯩ ꯑꯩꯒꯤ ꯊꯃꯣꯏꯁꯤꯅ ꯅꯪꯅ ꯁꯥꯎꯕ ꯅꯠꯇ ꯎꯔꯒ ꯋꯥꯖꯔꯤꯕꯅꯤ ꯑꯩꯒꯤ ꯊꯋꯥꯏꯅ ꯋꯥꯍꯩꯅ ꯐꯣꯡꯗꯣꯛꯄ ꯉꯝꯗ꯭ꯔꯕꯁꯨ ꯊꯃꯣꯏꯗꯗꯤ ꯅꯨꯡꯁꯤꯔꯤꯕꯅꯤ ꯂꯣꯅ ꯑꯩꯅ ꯈꯣꯏꯗꯥꯖꯕꯤ ꯅꯨꯡꯁꯤꯕꯤ ꯐꯪꯂꯔꯣꯏꯗ꯭ꯔꯥ ꯑꯩꯅ ꯄꯥꯈꯠꯆꯩꯗꯣ ꯑꯩꯅ ꯈꯣꯏꯗꯥꯖꯕꯤ ꯅꯨꯡꯁꯤꯕꯤ ꯐꯪꯂꯔꯣꯏꯗ꯭ꯔꯥ ꯑꯩꯅ ꯄꯥꯈꯠꯆꯩꯗꯣ ꯐꯣꯡꯉꯝꯗꯅ ꯑꯩꯅ ꯂꯩ
ꯂꯣꯟꯈꯤꯅꯨ ꯅꯪꯒꯤ ꯊꯃꯣꯏ ꯀꯅꯥꯗ ꯋꯥꯍꯩꯅ ꯐꯣꯡꯗꯣꯛꯄ ꯉꯝꯗ꯭ꯔꯕꯁꯨ ꯊꯃꯣꯏꯗꯗꯤ ꯅꯨꯡꯁꯤꯔꯤꯕꯅꯤ ꯂꯣꯅ ꯃꯤꯠꯆꯥꯅꯅ ꯌꯦꯡꯕ ꯉꯝꯗ꯭ꯔꯁꯨ ꯃꯤꯠꯆꯥꯅꯅ ꯌꯦꯡꯕ ꯉꯝꯗ꯭ꯔꯁꯨ ꯌꯦꯡꯖꯔꯤꯕꯅꯤ ꯂꯣꯅ ꯂꯣꯅ 와해나 폰독파 ngomdrabasu thamoidadi nungsiribani lona 와해나 폰독파 ngomdrabasu ꯂꯣꯟꯊꯣꯛꯇꯕ ꯊꯃꯣꯏꯒꯤ ꯋꯥꯍꯪ ꯃꯥꯏꯕꯝ ꯔꯣꯁꯤꯕꯤꯅꯥꯒꯤ ꯏꯁꯩ ꯑꯁꯤꯕꯨ ꯆꯟꯕꯤ ꯃꯣꯏꯔꯥꯡꯊꯦꯝꯅ ꯃꯇꯧ ꯇꯝꯖꯗꯨꯅ ꯃꯤꯌꯥꯝꯗ ꯃꯔꯤꯁꯨꯕ ꯑꯣꯏꯅ ꯈꯨꯗꯣꯜ ꯇꯝꯖꯔꯤ꯫ ꯈꯪꯕꯤꯗꯅ ꯊꯃꯣꯏꯗ ꯆꯥꯛꯄ ꯃꯩꯆꯥꯛꯁꯤꯅ ꯑꯣꯏꯔꯔꯦ ꯂꯣꯟꯊꯣꯛꯇꯕꯤ ꯑꯩꯒꯤ ꯄꯨꯟꯁꯤꯒꯤ ꯋꯥꯍꯪ ꯑꯃꯨꯛꯇꯪ ꯐꯪꯖꯕ ꯃꯄꯣꯛꯁꯦ ꯅꯪꯒꯤꯅꯤ ꯈꯟꯅ ꯍꯤꯡꯖꯅꯤꯡꯕꯁꯨ ꯈꯪꯗꯦ ꯅꯣꯡꯗꯝꯕꯅ ꯀꯔꯤꯕꯨ ꯇꯝꯂꯤꯕ ꯑꯃꯕꯨ ꯑꯣꯏꯔꯁꯨ ꯃꯤꯠꯌꯦꯡ ꯑꯃꯇꯪꯗꯤ ꯌꯦꯡꯕꯤꯔꯝꯃꯨ ꯍꯤꯡꯕꯒꯤ ꯃꯃꯜ ꯁꯛꯆꯕ ꯑꯣꯏꯖꯔꯒꯦ꯫ ꯇꯥꯃꯤꯟꯅꯔꯁꯤ ꯃꯔꯤꯁꯨꯕ ꯈꯨꯗꯣꯜꯗ ꯆꯟꯕꯤ ꯃꯣꯏꯔꯥꯡꯊꯦꯝꯗꯒꯤ꯫
ꯅꯨꯡꯁꯤ ꯋꯥꯃꯩꯅ ꯃꯩꯔꯤ ꯊꯣꯛꯇꯅ ꯑꯣꯝꯂꯤꯕ ꯊꯃꯣꯏꯅꯤ ꯇꯥꯡꯖꯕꯤ ꯃꯄꯣꯛꯅ ꯎꯄꯥꯜ ꯃꯉꯣꯟꯗ ꯌꯦꯠꯆꯕ ꯐꯪꯗ꯭ꯔꯕꯗ ꯅꯤꯡꯖꯕ ꯊꯨꯡꯗ꯭ꯔꯕꯤ ꯃꯄꯣꯛꯁꯤꯅ ꯂꯣꯏꯈ꯭ꯔꯕꯁꯨ ꯀꯔꯤꯒꯨꯝꯕ ꯂꯩꯕ ꯇꯥꯔꯕ ꯃꯊꯪ ꯃꯄꯣꯛ ꯍꯥꯏꯕꯗꯣ ꯍꯣꯡꯗ꯭ꯔꯤꯕ ꯈꯣꯡꯐꯝꯁꯦ ꯂꯦꯡꯗꯅ ꯅꯨꯡꯁꯤꯕ ꯅꯪꯇꯕꯨꯗꯤ ꯉꯥꯏꯔꯝꯒꯦꯀꯣ ꯈꯨꯗꯣꯜꯒꯤ 5 ꯁꯨꯕꯗ ꯇꯥꯡꯖꯕꯤ ꯎꯔꯤꯅ ꯂꯦꯞꯇꯨꯅ ꯂꯩꯍꯧꯔꯦ ꯍꯥꯏꯔꯤꯕ ꯏꯁꯩꯁꯤꯃ ꯑꯦꯛꯁꯇ꯭ꯔꯤꯝ ꯁꯤꯡꯒꯔ ꯒ꯭ꯔꯨꯞꯀꯤ ꯁꯩꯁꯛꯄꯤ ꯂꯩꯃꯒꯤ ꯈꯣꯟꯖꯦꯜꯗꯒꯤ ꯑꯃꯨꯛ ꯇꯥꯕꯤꯁꯤ ꯑꯩꯒꯤ ꯊꯃꯣꯏꯗ ꯋꯥꯃꯩꯗꯨ ꯁꯥꯠꯂꯤꯕ ꯑꯩꯒꯤ ꯊꯃꯣꯏꯗ ꯋꯥꯃꯩꯗꯨ ꯁꯥꯠꯂꯤꯕ ꯈꯪꯗꯕ ꯅꯨꯡꯁꯤ ꯆꯩꯅꯥꯁꯤ मतं खुदिन खांजरंगे मतं खुदिन गाजरंगे है पालय पासिना पामुवा सत्तुना तांजबी उरीना लेप्तुना लैहौरे
ꯑꯍꯥꯟꯕ ꯎꯔꯒ ꯃꯤꯔꯥꯏꯕ ꯅꯇꯧ ꯃꯗꯨꯅ ꯄꯟꯊꯨꯡ ꯑꯣꯏꯕ ꯌꯥꯔꯕ꯭ꯔꯥ? ꯊꯥꯖꯕ ꯂꯩꯔꯕ꯭ꯔꯥ? ꯅꯪꯒꯤ ꯃꯥꯏꯊꯣꯡꯗ ꯇꯥꯔꯤꯕ ꯑꯩꯕꯨ ꯎꯅꯤꯡꯗꯕ ꯃꯑꯣꯡꯗꯨꯅꯤ ꯑꯩꯅ ꯆꯥꯛꯂꯤꯕ. ꯅꯪꯒꯤ ꯅꯨꯡꯁꯤ ꯃꯤꯅꯣꯛ ꯑꯃꯗ ꯊꯃꯣꯏ ꯇꯦꯡꯅ ꯄꯤꯈ꯭ꯔꯕ ꯅꯨꯡꯁꯤꯕꯕꯨ ꯑꯗꯨꯛ ꯇꯔꯥꯏꯕꯗꯤ ꯄꯨꯛꯆꯦꯜ ꯂꯦꯞꯇꯦ ꯇꯥꯛꯂꯤꯕꯔꯥ? ꯃꯊꯪꯗ ꯇꯥꯕꯤꯔꯁꯤ ꯗꯤꯅꯦꯁ ꯁꯔꯃꯒꯤ ꯅꯨꯡꯁꯤ ꯅꯨꯡꯁꯤ ꯍꯥꯏꯔꯝꯂꯒ ꯍꯥꯏꯅ ꯁꯩꯍꯧꯔꯤꯕ ꯏꯁꯩꯁꯤꯕꯨ ꯑꯦꯛꯁꯇ꯭ꯔꯤꯝ ꯁꯤꯡꯒꯔ ꯒ꯭ꯔꯨꯞꯀꯤ ꯁꯩꯁꯛꯄ ꯁꯔꯠꯅ ꯑꯇꯣꯞꯄ ꯈꯣꯟꯖꯦꯜ ꯑꯃꯗ ꯃꯤꯌꯥꯝꯗ ꯇꯔꯨꯛꯁꯨꯕ ꯈꯨꯗꯣꯜ ꯑꯣꯏꯅ ꯇꯥꯍꯟꯖꯔꯤ. ꯇꯔꯦꯠꯁꯨꯕ ꯈꯨꯗꯣꯜꯗ ꯇꯥꯕꯤꯔꯁꯤ ꯑꯣꯏꯅꯥꯝ ꯁ꯭ꯋꯥꯃꯤ ꯀꯨꯃꯥꯔꯒꯤ ꯅꯪꯒꯤ ꯐꯖꯕ ꯃꯥꯏꯊꯣꯡꯗꯤ ꯍꯥꯏꯅ ꯁꯩꯍꯧꯔꯤꯕ ꯏꯁꯩ ꯑꯁꯤꯕꯨ ꯉꯁꯤꯅ ꯁꯨꯅꯤꯜꯅ ꯑꯃꯨꯛ ꯃꯇꯧ ꯇꯝꯖꯗꯨꯅ ꯃꯤꯌꯥꯝꯗ ꯇꯥꯍꯟꯖꯔꯤ. ꯀꯔꯤꯒꯨꯝꯕꯗ ꯊꯥꯖꯗꯅ ꯃꯤꯆꯥꯅꯈꯤꯕ ꯁꯦꯟꯅꯍꯧꯗꯕ ꯃꯤꯀꯨꯞꯇꯣ ꯑꯃꯨꯛ ꯍꯜꯂꯛꯂꯔꯣꯏ ꯈꯪꯂꯁꯨ ꯍꯟꯖꯤꯟ ꯍꯟꯖꯤꯟ ꯂꯥꯛꯍꯟꯅꯤꯡꯉꯤ. ꯊꯥꯖꯒꯤ ꯃꯉꯥꯜꯗꯩꯁꯨ ꯏꯪꯖꯕꯤ ꯂꯣꯠꯁꯤꯟꯗ꯭ꯔꯕꯤ ꯂꯩꯅꯝꯅ ꯊꯃꯣꯏꯕꯨ ꯍꯨꯈꯤꯕꯤ ꯅꯪꯕꯨ ꯀꯅꯥꯅꯣ ꯅꯤꯡꯊꯤꯕꯤ ꯅꯪꯁꯦ ꯑꯣꯟꯊꯣꯛꯅꯁꯨ ꯐꯖꯩꯗꯀꯣ. ꯇꯥꯕꯤꯔꯁꯤ ꯁꯨꯅꯤꯜꯗꯒꯤ ꯑꯃꯨꯛ. ನಂಗಿ ಫಜವಾ ಮಾಯ್ಥೋಂದಿ ನಂಗಿ ಫಜವಾ ಮಾಯ್ಥೋಂದಿ ಥಾಜಗುಮಂಗಾ ಲೋಚಿಂದೆ ಲೈರಂಗುಂ ಲೈನಂ ಫಾಜಿಂದೆ ಮಸಿದನಿ ಐನ ಗಾರಿವಾ ಓ ಓ Yengli makai nangunda Pende aidi supen pende Yengli makai nangunda Pende aidi supen pende Kari gumba ibani michanarabadi Karigumba ibani chanarabadi aige thamoina raujai ho ho Hayo nangbo kanano nangbo ubada aina ngaurewa Hayo nangbo kanano nangbo ubada aina ngaurewa Laigi sayon bu pobarane Lagi sayon bu barane Fajai da ko nang se ningti jai Ho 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 Nangi fajawa mai thongde Nangi fajawa mai thongde Thajagumangan lochinde Lairangum lainam phajinde
ꯃꯁꯤꯗꯅꯤ ꯑꯩꯅ ꯉꯥꯎꯔꯤꯕ ꯍꯣ ꯍꯣ ꯂꯩꯇꯥꯗꯅ ꯂꯦꯟꯖꯔꯤꯕꯤ ꯄꯨꯟꯁꯤꯅꯤ ꯇꯥꯔꯝꯗꯥꯏꯒꯤ ꯊꯥꯖꯒꯨꯝ ꯃꯩꯔꯤ ꯊꯣꯛꯇꯕ ꯊꯃꯣꯏꯅꯨꯡꯒꯤ ꯋꯥꯃꯩꯁꯦ ꯁꯟꯗꯣꯔꯛꯂꯤ ꯂꯃꯩꯒꯨꯝ ꯃꯁꯤꯃꯛꯅ ꯆꯥꯛꯊꯦꯛꯂꯕ ꯍꯛꯆꯥꯡꯁꯦ ꯀꯔꯤꯒꯨꯝꯕ ꯇꯥꯡꯒꯣꯏ ꯇꯥꯅ ꯎꯠꯂꯔꯣꯏ ꯎꯠꯅꯤꯡꯗꯔꯦ ꯅꯐꯝꯗ ꯆꯦꯒꯤ ꯀꯨꯟꯗꯣ ꯄꯔꯦꯡ ꯍꯨꯛꯄꯤꯈꯤꯕꯤ ꯂꯥꯟꯖꯗꯕꯤ ꯑꯩꯅ ꯃꯊꯪꯗ ꯂꯥꯏꯁ꯭ꯔꯝ ꯃꯦꯝꯃꯒꯤ ꯂꯨꯛꯃꯥꯏꯗ ꯌꯣꯜꯂꯤꯕ ꯂꯥꯏꯙꯤꯒꯤ ꯃꯄꯣꯛꯅꯤ ꯍꯥꯏꯔꯤꯕ ꯏꯁꯩꯁꯤꯕꯨ ꯑꯦꯛꯁꯇ꯭ꯔꯤꯝ ꯁꯤꯡꯒꯔ ꯒ꯭ꯔꯨꯞꯀꯤ ꯁꯩꯁꯛꯄꯤ ꯄꯤꯡꯀꯤ ꯁꯅꯥꯒꯤ ꯈꯣꯟꯖꯦꯜꯗꯒꯤ ꯅꯤꯄꯥꯜ ꯁꯨꯕ ꯑꯣꯏꯅ ꯇꯥꯍꯟꯖꯔꯤ ꯂꯨꯛꯃꯥꯏꯗ ꯌꯣꯜꯂꯤꯕ ꯂꯥꯏꯙꯤꯒꯤ ꯃꯄꯣꯛꯅꯤ ꯃꯃꯜ ꯄꯤꯔꯒ ꯑꯣꯏꯕꯤꯌꯨ ꯃꯄꯣꯛ ꯇꯥꯟꯅꯕꯤꯌꯨ ꯄꯦꯟꯒꯤꯕ ꯅꯈꯨꯠ ꯆꯜꯂꯕꯤ ꯑꯩꯒꯤ ꯑꯄꯥꯝꯕ ꯊꯤꯡꯕ ꯉꯝꯗꯕꯤ ꯂꯨꯛꯃꯥꯏꯗ ꯌꯣꯜꯂꯤꯕ ꯂꯥꯏꯙꯤꯒꯤ
Lagigi mapokli Lukmay dayo niba Lagigi mapokli Lukmay dayo niba ꯂꯤꯊꯣꯛꯄ ꯇꯝꯊꯣꯛꯄꯗ ꯏꯀꯥꯏꯕ ꯐꯥꯎꯔꯕ ꯅꯪ ꯑꯩꯒꯤ ꯋꯥꯔꯤꯁꯦ ꯃꯍꯧꯁꯥꯒꯨꯝ ꯑꯩꯕꯨ ꯅꯣꯛꯍꯟꯕ ꯉꯝꯗꯔꯤ ꯑꯀꯪꯕ ꯎꯅꯥꯅ ꯃꯥꯂꯪꯒꯤ ꯏꯄꯣꯝꯗ ꯃꯥꯏꯀꯩ ꯈꯪꯗ ꯄꯥꯏꯔꯤꯕꯁꯦ ꯑꯩꯒꯤ ꯄꯨꯟꯁꯤꯒꯤ ꯃꯁꯛꯅꯤ ꯍꯥꯏꯕꯗ ꯍꯥꯏꯃꯟꯕ ꯊꯣꯛꯂꯔꯣꯏꯗꯕ ꯑꯩꯕꯨ ꯅꯪꯒꯤ ꯌꯦꯡꯗꯨꯅ ꯅꯣꯛꯈꯤꯁꯤꯔꯥ ꯅꯣꯛꯅꯤꯡꯗꯅ ꯅꯣꯛꯈꯤꯗꯔꯥ ꯑꯩꯕꯨ ꯃꯍꯧꯁꯥꯒꯨꯝ ꯍꯥꯏꯅ ꯁꯩꯊꯥꯔꯤꯕ ꯃꯤꯅꯥ ꯄꯣꯈ꯭ꯔꯦꯜꯒꯤ ꯏꯁꯩ ꯑꯁꯤꯕꯨ ꯅꯥꯎꯕꯤ ꯁꯅꯕꯝꯒꯤ ꯈꯣꯟꯖꯦꯜꯗꯒꯤ ꯑꯃꯨꯛ ꯇꯥꯕꯤꯁꯤ
ꯂꯝꯂꯥꯟꯕ ꯍꯥꯏꯕꯗꯣ ꯑꯣꯏꯅꯕ ꯄꯨꯈꯣ ꯅꯪꯒꯤ ꯅꯨꯡꯁꯤꯕ ꯑꯗꯨꯉꯩ ꯏꯐꯝꯗ ꯊꯝꯂꯝꯕ ꯅꯪꯁꯤ ꯎꯔꯝꯗꯕꯅ ꯐꯔꯝꯃꯤ ꯅꯅꯤꯡ ꯇꯝꯖꯈꯣ ꯑꯄꯥꯝꯕ ꯐꯪꯖꯈꯣ ꯍꯥꯏꯕꯁꯤ ꯅꯠꯇꯅ ꯐꯪꯂꯔꯣꯏ ꯈꯪꯂꯕ ꯑꯩꯅ ꯋꯥꯔꯧꯅ ꯍꯥꯏꯖꯕ ꯅꯠꯇꯅ ꯅꯪꯕꯨ ꯄꯦꯟꯅꯅꯕ ꯑꯇꯩ ꯋꯥꯍꯩ ꯅꯤꯡꯁꯤꯡꯕ ꯉꯝꯗ꯭ꯔꯦ ꯑꯔꯣꯏꯕꯗ ꯇꯥꯍꯟꯖꯔꯤ ꯑꯣꯏꯍꯜꯂꯨ ꯑꯩꯕꯨ ꯄꯨꯟꯁꯤꯒꯤ ꯂꯝꯂꯥꯟꯕ ꯑꯁꯨꯝꯅ ꯁꯩꯊꯥꯔꯤꯕ ꯇꯤꯖꯦꯟꯗ꯭ꯔꯒꯤ ꯏꯁꯩ ꯑꯁꯤꯕꯨ ꯉꯁꯤꯅ ꯄ꯭ꯔꯤꯊꯤꯕꯤ ꯔꯥꯖꯅ ꯑꯃꯨꯛ ꯁꯩꯗꯝꯖꯕꯅꯤ ꯇꯥꯃꯤꯟꯅꯁꯤ ꯑꯣꯏꯍꯜꯂꯨ ꯑꯩꯕꯨ ꯄꯨꯟꯁꯤꯒꯤ ꯂꯝꯂꯥꯟꯕ ꯑꯣꯏꯍꯜꯂꯨ ꯑꯩꯕꯨ ꯄꯨꯟꯁꯤꯒꯤ ꯂꯝꯂꯥꯟꯕ ꯄꯨꯗꯨꯅ ꯆꯠꯈꯣ ꯅꯪꯒꯤꯅꯤ ꯅꯨꯡꯁꯤꯕ ꯍꯥꯏꯒꯅꯨ ꯑꯩꯕꯨ ꯃꯤꯅꯨꯡꯁꯤ ꯈꯪꯗꯕ ꯉꯝꯒꯅꯤ ꯅꯪꯕꯨ ꯄꯨꯟꯁꯤꯒꯤ ꯀꯥꯏꯅꯕ ꯑꯣꯏꯍꯜꯂꯨ ꯑꯩꯕꯨ ꯄꯨꯟꯁꯤꯒꯤ ꯂꯝꯂꯥꯟꯕ ꯊꯃꯣꯏꯗꯣ ꯅꯪꯒ ꯁꯛꯈꯪꯅꯗ꯭ꯔꯤꯉꯩ ꯄꯨꯟꯁꯤꯗꯣ ꯅꯪꯒ ꯁꯛꯎꯅꯗ꯭ꯔꯤꯉꯩ ꯊꯃꯣꯏꯗꯣ ꯅꯪꯒ ꯁꯛꯈꯪꯅꯗ꯭ꯔꯤꯉꯩ ꯄꯨꯟꯁꯤꯗꯣ ꯅꯪꯒ ꯁꯛꯎꯅꯗ꯭ꯔꯤꯉꯩ ꯄꯥꯝꯖꯔꯦ ꯑꯃꯨꯛ ꯄꯤꯔꯝꯃꯨ ꯅꯧꯍꯧꯅ ꯄꯥꯝꯖꯔꯦ ꯑꯃꯨꯛ ꯄꯤꯔꯝꯃꯨ ꯅꯧꯍꯧꯅ ꯀꯥꯎꯔꯒꯦ ꯑꯩꯁꯨ ꯅꯤꯡꯁꯤꯡꯕ ꯊꯣꯛꯇꯅ ꯑꯣꯏꯍꯜꯂꯨ ꯑꯩꯕꯨ ꯄꯨꯟꯁꯤꯒꯤ ꯂꯝꯂꯥꯟꯕ ꯉꯝꯂꯔꯣꯏ ꯈꯪꯅ ꯋꯥꯔꯧꯅ ꯍꯥꯏꯕꯅꯤ ꯆꯣꯏꯔꯣꯜꯗꯤ ꯅꯠꯇꯦ ꯁꯦꯡꯂꯕ ꯌꯥꯋꯥꯅꯤ ꯉꯝꯂꯔꯣꯏ ꯈꯪꯅ ꯋꯥꯔꯧꯅ ꯍꯥꯏꯕꯅꯤ ꯆꯣꯏꯔꯣꯜꯗꯤ ꯅꯠꯇꯦ ꯁꯦꯡꯂꯕ ꯌꯥꯋꯥꯅꯤ ꯑꯣꯏꯖꯕ ꯊꯤꯕ ꯊꯃꯣꯏꯅꯤ ꯍꯥꯏꯔꯝꯃꯨ ꯑꯣꯏꯖꯕ ꯊꯤꯕ ꯊꯃꯣꯏꯅꯤ ꯍꯥꯏꯔꯝꯃꯨ ꯅꯥꯔꯥꯅꯤ ꯈꯪꯅ ꯅꯨꯡꯁꯤꯕ ꯃꯤꯔꯥꯏꯕ ꯑꯣꯏꯍꯜꯂꯨ ꯑꯩꯕꯨ ꯄꯨꯟꯁꯤꯒꯤ ꯂꯝꯂꯥꯟꯕ ꯄꯨꯗꯨꯅ ꯆꯠꯈꯣ ꯅꯪꯒꯤꯅꯤ ꯅꯨꯡꯁꯤꯕ ꯍꯥꯏꯒꯅꯨ ꯑꯩꯕు ꯃꯤꯅꯨꯡꯁꯤ ꯈꯪꯗꯕ ꯉꯝꯒꯅꯤ ꯅꯪꯕꯨ ꯄꯨꯟꯁꯤꯒꯤ ꯀꯥꯏꯅꯕ ꯑꯣꯏꯍꯜꯂꯨ ꯑꯩꯕꯨ ꯄꯨꯟꯁꯤꯒꯤ ꯂꯝꯂꯥꯟꯕ ꯑꯣꯏꯍꯜꯂꯨ ꯑꯩꯕꯨ ꯄꯨꯟꯁꯤꯒꯤ ꯂꯝꯂꯥꯟꯕ ꯇꯥꯍꯟꯖꯈ꯭ꯔꯤꯕ ꯏꯁꯩ ꯑꯁꯤꯒ ꯂꯣꯏꯅꯅ ꯉꯁꯤꯒꯤꯗꯃꯛꯇꯗꯤ ꯆꯌꯣꯜꯒꯤ ꯑꯣꯏꯅ ꯅꯣꯡꯃꯥꯏꯖꯤꯡ ꯅꯨꯃꯤꯠ ꯈꯨꯗꯤꯡꯒꯤ
ꯁꯟꯗꯣꯛꯆꯔꯛꯄ ꯑꯇꯣꯞꯄ ꯈꯣꯟꯖꯦꯜꯒꯤ ꯊꯧꯔꯝ ꯃꯇꯥꯡ ꯑꯁꯤꯗ ꯇꯦꯟꯁꯤꯟꯖꯔꯤ꯫ ꯃꯊꯪꯒꯤ ꯆꯌꯣꯜꯗ ꯑꯃꯨꯛ ꯅꯤꯡꯊꯤꯖꯔꯕ ꯏꯁꯩ ꯀꯌꯥ ꯄꯨꯗꯨꯅ ꯄꯨꯡꯐꯝ ꯑꯁꯤꯗ ꯂꯥꯛꯆꯒꯦ꯫ ꯊꯧꯔꯝ ꯇꯥꯕꯤꯔꯤꯕꯁꯤꯡꯕꯨ ꯁꯧꯒꯥꯏꯖꯝ ꯔꯣꯁꯅꯤꯅ ꯑꯃꯨꯛꯀ ꯍꯟꯅ ꯈꯨꯔꯨꯝꯖꯔꯤ꯫